ꯆꯥꯅ ꯊꯛꯅꯕ ꯌꯥꯎꯔꯕ ꯒꯥꯔꯤꯁꯤꯡꯅ ꯊꯅꯝꯂꯦ꯫ ꯖꯤꯔꯤꯕꯥꯝꯗ ꯃꯅꯤꯄꯨꯔꯒꯤ ꯃꯤꯌꯥꯝꯒꯤ ꯇꯉꯥꯏꯐꯗꯕ ꯄꯣꯠꯂꯝꯁꯤꯡ ꯆꯥꯅ ꯊꯛꯅꯕ ꯌꯥꯎꯕ ꯇ꯭ꯔꯛ 400ꯔꯣꯝ ꯁꯦꯀ꯭ꯌꯨꯔꯤꯇꯤ ꯀꯣꯟꯚꯣꯏꯅ ꯉꯥꯛ ꯁꯦꯜꯂꯒ ꯏꯝꯐꯥꯜ ꯆꯪꯂꯛꯅꯕ ꯃꯇꯝ ꯉꯥꯏꯗꯨꯅ ꯂꯩꯔꯕꯁꯨ CRPF ꯀꯣꯟꯚꯣꯏꯅ ꯉꯥꯛ ꯁꯦꯜꯂꯒ ꯇꯦꯡꯀꯔ ꯈꯛꯇꯃꯛ ꯈꯟꯀꯠꯂꯒ ꯄꯨꯁꯤꯜꯂꯛꯈ꯭ꯔꯦ꯫ ꯄꯣꯠ ꯆꯩ ꯊꯟꯅ ꯌꯥꯎꯕ ꯇ꯭ꯔꯛ ꯀꯌꯥ ꯅꯨꯃꯤꯠ ꯀꯌꯥꯅꯤ ꯉꯥꯏꯗꯨꯅ ꯂꯩꯔꯛꯄꯁꯤꯡ ꯍꯨꯟꯗꯣꯛꯂꯝꯕꯗꯒꯤ ꯄꯦꯟꯅꯗ꯭ꯔꯦ꯫ ꯃꯅꯤꯄꯨꯔ ꯄꯨꯂꯤꯁ ꯍꯦꯗꯀ꯭ꯋꯥꯔꯇꯔꯅ ꯊꯥꯗꯣꯔꯛꯄ ꯑꯣꯔꯗꯔ ꯏꯟꯗꯕꯗꯒꯤ ꯋꯥ ꯇꯣꯛꯅꯈ꯭ꯔꯦ꯫ ꯑꯣꯖꯥ, ꯃꯁꯤꯗ ꯑꯩꯈꯣꯏꯒꯤ ꯇꯦꯡꯀꯔ ꯉꯥꯛꯇꯃꯛ ꯄꯨꯔꯛꯂꯒ ꯆꯥꯅ ꯊꯛꯅꯕ ꯌꯥꯎꯕ ꯄꯣꯠꯂꯝꯁꯤꯡ ꯀꯌꯥ, ꯑꯩꯈꯣꯏꯒꯤ ꯒꯥꯔꯤ ꯀꯌꯥ ꯑꯃꯅ ꯊꯅꯝꯕ, ꯃꯁꯤ ꯑꯩꯈꯣꯏꯒꯤ ꯄꯨꯂꯤꯁꯁꯤꯡꯒꯤ ꯊꯣꯛꯂꯛꯄ ꯑꯣꯔꯗꯔ ꯉꯥꯛꯇꯕꯗꯒꯤ ꯐꯤꯕꯝ ꯑꯃ ꯂꯥꯛꯄꯁꯤ ꯑꯣꯖꯥ ꯀꯃꯥꯏꯅ ꯌꯦꯡꯕꯤꯕ ꯌꯥꯏ? ꯑꯃꯗꯤ ꯇꯦꯡꯀꯔ ꯈꯛꯇꯃꯛ ꯄꯨꯁꯤꯜꯂꯛꯈ꯭ꯔꯒ ꯆꯥꯅ ꯊꯛꯅꯕ ꯌꯥꯎꯕ ꯒꯥꯔꯤꯁꯤꯡꯅ ꯊꯝꯃꯝꯃꯤ꯫ ꯔꯥꯀꯦꯁ, ꯆꯞ ꯃꯥꯟꯅꯩ, ꯉꯁꯥꯏ ꯑꯉꯥꯡ ꯆꯥꯛ ꯄꯤꯖꯔꯝꯗ꯭ꯔꯦ ꯍꯥꯏꯗꯣ꯫ ꯑꯗꯨꯒ ꯍꯥꯏꯔꯞ ꯑꯗꯨꯝ ꯃꯔꯤ ꯂꯩꯅꯕ ꯄꯣꯠꯅꯤꯅ, ꯂꯧꯏ, ꯃꯥꯅ ꯃꯥꯅ ꯉꯝꯕꯗ ꯃꯥꯅ ꯃꯥꯅ ꯀꯩꯅꯣ ꯇꯧꯕ ꯍꯥꯏꯕ ꯇꯥꯔꯦ꯫ ꯆꯥꯅ ꯊꯛꯅꯕ ꯌꯥꯎꯕ ꯍꯧꯖꯤꯛ ꯇꯤꯜꯍꯧ ꯃꯃꯜ ꯂꯨꯄꯥ 70ꯒꯤ ꯃꯊꯛꯇꯒ ꯀꯦꯖꯤꯗꯒ ꯄꯤꯗꯅꯒ ꯇꯧꯔꯤꯕ ꯈꯣꯠꯂꯤꯕ ꯃꯌꯥꯝ ꯀꯣ꯫ ꯃꯤꯒꯤ ꯂꯝꯗꯗꯤ ꯇꯤꯜꯍꯧ ꯂꯨꯄꯥ 1 ꯃꯃꯜ ꯍꯦꯟꯒꯠꯄꯒꯤ ꯁꯔꯀꯥꯔ ꯀꯥꯏꯔꯤꯕꯅꯤꯀꯣ꯫ ꯁꯤꯒꯨꯝꯕ ꯃꯌꯥꯝꯁꯤꯡ ꯑꯁꯤꯒꯤ ꯀꯩꯅꯣꯁꯤ ꯑꯩꯈꯣꯏ ꯁꯤꯗ ꯑꯗꯨꯛꯀꯤ ꯃꯇꯤꯛ ꯄꯣꯠ ꯆꯩꯒꯤ ꯃꯃꯜꯁꯦ ꯋꯥꯡꯉꯕꯅꯤ꯫ ꯁꯤꯒꯤ ꯃꯇꯥꯡꯁꯤꯗ ꯑꯃꯨꯛꯁꯨ ꯃꯌꯥꯝꯒꯤ ꯅꯦꯒ꯭ꯂꯦꯛ ꯇꯧꯔꯀꯥꯟꯗ, ꯀꯩꯅꯣ, ꯄꯩꯁꯥ ꯄꯥꯏꯕ ꯒꯥꯔꯤ ꯑꯆꯧꯕ ꯇꯣꯡꯕ, ꯑꯗꯒꯤ ꯃꯌꯥꯝꯁꯤꯡꯅ ꯇꯧꯔꯤꯕ ꯀꯩꯅꯣ, ꯊꯥꯎꯗꯨꯅ ꯍꯦꯟꯅ ꯃꯔꯨ ꯑꯣꯏꯌꯦꯅꯀꯣ꯫ ꯑꯗꯨꯅꯤ ꯁꯤꯗꯩꯗ ꯁꯦꯛꯇꯦꯔꯤꯌꯥꯅꯤꯖꯝ ꯅꯠꯇ꯭ꯔꯒ ꯅꯦꯄꯣꯇꯤꯖꯝ, ꯐꯦꯚꯔꯤꯇꯤꯖꯝꯒꯤ ꯀꯣꯟꯁꯦꯞ ꯀꯩꯁꯤ ꯁ꯭ꯋꯥꯏꯁꯤꯗ ꯑꯗꯨꯝ ꯁ꯭ꯇꯤꯜ ꯃꯃꯤ ꯇꯥꯔꯕ ꯁꯦꯡꯗꯣꯛꯇ꯭ꯔꯤꯕ ꯄꯣꯠꯁꯛ ꯑꯃ ꯑꯣꯏꯅ ꯑꯩꯈꯣꯏꯒꯤ ꯂꯩꯕꯗꯨ ꯑꯩꯈꯣꯏ ꯃꯄꯥꯟ ꯊꯣꯛꯂꯛꯄꯅꯤ꯫ ꯃꯔꯝ ꯑꯗꯨꯅ ꯄꯩꯁꯥ ꯄꯥꯏꯕ, ꯁꯦꯟꯖꯥꯎ ꯄꯥꯏꯕ, ꯀꯥꯔ ꯇꯣꯡꯕ, ꯑꯗꯒꯤ ꯀꯩꯅꯣ, ꯒꯥꯔꯤ ꯑꯆꯧꯕ ꯊꯧꯕ, ꯂꯝꯕꯤꯗ ꯇꯧꯔꯤꯕ ꯃꯌꯥꯝꯁꯤꯡ ꯑꯁꯤꯒꯤ ꯊꯥꯎ ꯅꯨꯡ, ꯀꯩꯅꯣ, VIP ꯃꯌꯥꯝ ꯇꯣꯡꯅꯕ, ꯃꯟꯇ꯭ꯔꯤ ꯃꯟꯗꯣꯟ ꯀꯣ, ꯃꯌꯥꯝꯁꯤꯡꯒꯤ ꯊꯥꯎ ꯋꯥꯠꯄ ꯌꯥꯗꯦ ꯍꯥꯏꯕꯔꯣꯝꯗꯅ ꯍꯦꯟꯅ ꯃꯔꯨ ꯑꯣꯏꯅ ꯂꯩꯔꯀꯥꯟꯗ ꯃꯤꯌꯥꯝꯒꯤ ꯆꯥꯅ ꯊꯛꯅꯕ ꯃꯌꯥꯝ ꯑꯃ ꯉꯁꯥꯏꯒꯤ ꯀꯩꯅꯣ, ꯃꯌꯥꯝꯁꯤꯡ ꯑꯗꯨꯅ ꯅꯦꯒ꯭ꯂꯦꯛ ꯇꯧꯕ ꯍꯥꯏꯕ ꯇꯥꯔꯦ꯫ ꯑꯗꯨꯅ ꯍꯧꯖꯤꯛꯇꯤ ꯀꯩꯅꯣꯅꯤ, ꯁ꯭ꯀꯥꯏ ꯍꯥꯏ ꯍꯥꯏꯇꯥꯔꯦ, ꯉꯁꯥꯏꯒꯤ ꯄꯣꯠꯀꯤ ꯃꯃꯜꯁꯦ ꯑꯗꯨꯛꯀꯤ ꯃꯇꯤꯛ ꯏꯟꯐ꯭ꯂꯦꯁꯟꯁꯦ ꯋꯥꯡꯉꯒ ꯂꯩꯔꯕꯅꯤ꯫ ꯑꯗꯨꯅ ꯑꯗꯨꯛꯀꯤ ꯃꯇꯤꯛ ꯐꯤꯕꯝ ꯆꯥꯗ꯭ꯔꯕꯅꯤ ꯍꯥꯏꯕꯅꯤꯀꯣ꯫ ꯑꯗꯨꯅ ꯁꯤꯒꯤ ꯎꯠꯊꯣꯔꯛꯄꯁꯤ ꯌꯥꯝꯅ ꯐꯖꯗꯦ꯫ ꯑꯗꯨꯅ ꯁ꯭ꯇꯤꯜ ꯃꯃꯥꯡꯒꯤ, ꯍꯦꯛ ꯃꯃꯥꯡꯒꯤ ꯁ꯭ꯀꯨꯜꯗ ꯑꯦꯀꯂꯕ꯭ꯌꯥꯒꯤ ꯀꯩꯅꯣ, ꯍꯣꯁꯇꯦꯜꯗ ꯀꯩꯅꯣ, ꯑꯉꯥꯡꯅ ꯆꯥꯛ ꯆꯥꯅꯤ ꯀꯥꯏꯁꯦ ꯀꯥꯎꯕꯒꯤ ꯀꯩꯅꯣ ꯑꯃ ꯂꯩꯈꯤꯕꯗꯣ꯫ ꯉꯁꯥꯏꯒꯤ ꯑꯗꯨꯛ ꯌꯧꯅ ꯀꯩꯅꯣ, ꯃꯥꯏꯟ, ꯋꯥꯈꯟꯗꯣ ꯄꯤꯛꯄ ꯍꯥꯏꯕ ꯇꯥꯔꯦ, ꯑꯗꯨꯒ ꯐꯠꯇꯕ ꯍꯥꯏꯕ ꯇꯥꯔꯦ꯫ ꯂꯥꯏꯛꯋꯥꯏꯁ ꯑꯩꯈꯣꯏꯒꯤ ꯂꯩꯔꯤꯕ ꯄꯣꯂꯤꯁꯤ ꯗꯤꯁꯤꯖꯟ ꯃꯦꯀꯔꯁ, ꯑꯗꯨꯒ ꯑꯩꯈꯣꯏꯒꯤ ꯑꯣꯏꯔꯤꯕ ꯃꯌꯥꯝꯁꯤꯡ ꯑꯁꯤꯗꯁꯨ ꯉꯁꯥꯏꯒꯤ ꯊꯥꯎꯗꯨꯅ ꯈꯔ ꯀꯣꯜꯍꯧꯔꯒ ꯆꯥꯅ ꯊꯛꯅꯕꯗꯨꯅ ꯌꯥꯔꯤꯈꯩ ꯍꯥꯟꯅ ꯄꯨꯁꯟꯒꯗꯧꯅꯤ꯫ ꯑꯗꯨꯒ ꯂꯩꯔꯤꯕ ꯁ꯭ꯇꯦꯠꯀꯤ ꯑꯦꯕ꯭ꯔꯤꯋꯦꯌꯔꯗ ꯂꯩꯔꯤꯕ ꯏꯟꯐ꯭ꯂꯦꯁꯟꯒꯤ ꯔꯦꯠ, ꯄꯣꯠ ꯆꯩꯁꯤ ꯈꯔ ꯊꯨꯅ ꯊꯨꯅ ꯐꯪꯍꯜꯂꯛꯑꯀꯥꯟꯗ ꯃꯥꯒꯤ ꯃꯃꯜꯁꯦ ꯍꯣꯡꯗꯅ ꯃꯤꯌꯥꯝꯗ ꯐꯪꯍꯟꯅꯕꯒꯤꯗꯨꯅ ꯄ꯭ꯔꯥꯏꯌꯣꯔꯤꯇꯤ ꯄꯤꯒꯗꯕꯅꯤ ꯍꯥꯏꯕꯅꯤ꯫ ꯑꯗꯨꯅ ꯃꯤꯌꯥꯝꯒꯤ ꯆꯥꯅ ꯊꯛꯅꯕꯗꯨꯅ ꯊꯝꯃꯒ ꯂꯩꯍꯧꯔꯦ꯫ ꯑꯗꯨꯒ ꯀꯩꯅꯣꯅꯤ, ꯒꯥꯔꯤ ꯊꯥꯎꯅ ꯄꯨꯔꯒ ꯂꯥꯛꯑꯦ ꯍꯥꯏꯕ, ꯑꯗꯒꯤ ꯍꯦꯟꯅ ꯇꯣꯟꯊꯕ ꯋꯥꯈꯜ ꯑꯗꯨꯒ ꯀꯩꯅꯣꯗꯨ ꯂꯩꯇꯦꯅ ꯂꯧꯏ꯫ ꯃꯔꯝꯗꯤ ꯑꯃꯨꯛ ꯍꯟꯅ ꯃꯁꯤ ꯇꯧꯔꯣꯏꯗꯕꯅꯤ꯫ ꯍꯧꯖꯤꯛꯁꯨ ꯈꯨꯗꯛꯇ ꯂꯩꯍꯧꯔꯤꯕ ꯒꯥꯔꯤꯁꯤꯡ ꯑꯗꯨ ꯄ꯭ꯔꯥꯏꯌꯣꯔꯤꯇꯤ ꯄꯤꯒꯗꯕꯅꯤ꯫ ꯆꯥꯅ ꯊꯛꯅꯕꯁꯤꯡꯅ ꯅꯣꯡꯃꯒꯤ ꯁꯨꯔꯒ ꯇꯥꯜꯂꯒ ꯆꯥꯔꯤꯕ ꯏꯃꯨꯡ ꯃꯅꯨꯡꯁꯤꯡ ꯑꯁꯤꯗꯁꯤꯗꯤ ꯑꯗꯨꯛꯀꯤ ꯃꯇꯤꯛ ꯑꯩꯈꯣꯏꯒꯤ ꯗꯕꯜ, ꯇ꯭ꯔꯤꯄꯜ ꯇꯥꯏꯝꯁ ꯃꯥꯒꯤ ꯀꯩꯅꯣ ꯃꯌꯥꯝꯁꯤ, ꯍꯤꯡꯕꯒꯤ ꯀꯩꯅꯣ ꯃꯌꯥꯝꯁꯤ ꯍꯦꯟꯒꯠꯍꯜꯂꯕꯅꯤ꯫ ꯑꯗꯨꯛ ꯋꯥꯔꯕ ꯃꯇꯝ ꯑꯁꯤꯗ ꯑꯁꯤꯒꯨꯝꯕ ꯊꯧꯑꯣꯡꯁꯤ ꯇꯧꯍꯟꯅꯤꯡꯗꯦ꯫ ꯑꯗꯨꯅ ꯌꯥꯔꯒꯗꯤ ꯂꯣꯏꯅꯃꯛ ꯑꯅꯤꯃꯛ ꯄꯣꯔꯛꯎ ꯍꯥꯏꯔꯤꯕꯅꯤꯀꯣ꯫ ꯇꯦꯡꯀꯔꯁꯨ ꯄꯣꯔꯛꯎ, ꯆꯥꯅꯕꯁꯨ ꯄꯣꯔꯛꯎ꯫ ꯇꯧꯕꯗꯗꯤ ꯑꯅꯤꯃꯛꯇ ꯑꯃ ꯄꯨꯔꯛꯇ ꯌꯥꯗꯦ ꯍꯥꯏꯔꯒꯗꯤ ꯃꯤꯌꯥꯝꯒꯤ ꯆꯥꯅ ꯊꯛꯅꯕꯒꯤ ꯑꯣꯏꯕ ꯌꯥꯎꯕ ꯒꯥꯔꯤꯗꯨ ꯍꯥꯟꯅ ꯄꯨꯔꯛꯀꯗꯕꯅꯤ ꯍꯥꯏꯕꯁꯤꯅꯦꯕ꯫ ꯑꯣꯜꯔꯦꯗꯤ ꯀꯩꯅꯣ ꯊꯥꯎꯒꯤꯗꯤ ꯁ꯭ꯇꯣꯛꯇꯁꯨ ꯃꯥꯒꯤ ꯃꯥꯒꯤ ꯑꯆꯧ ꯑꯆꯧꯕ ꯇꯦꯡꯀꯤ ꯃꯌꯥꯝ ꯑꯃ ꯑꯗꯨꯝ ꯂꯩꯕꯅꯤꯅ ꯑꯗꯨꯝ ꯃꯇꯝ ꯈꯔꯒꯤ ꯁ꯭ꯇꯣꯛ ꯑꯗꯨꯝ ꯂꯩꯔꯝꯒꯅꯤ ꯍꯥꯏꯕꯅꯤ꯫ ꯑꯁꯨꯝ ꯑꯁꯤ ꯌꯦꯡꯉꯀꯥꯟꯗ ꯄ꯭ꯔꯥꯏꯌꯣꯔꯤꯇꯤ ꯕꯦꯁꯤꯁ ꯈꯟꯕꯁꯦ ꯃꯤꯌꯥꯝꯗ ꯑꯗꯨꯝ ꯑꯌꯥꯝꯕ ꯃꯇꯝꯗ ꯌꯨꯝꯐꯝ ꯑꯣꯏꯗꯕꯁꯦ, ꯊꯕꯛ ꯑꯃ ꯇꯧꯕ ꯃꯇꯝꯗ ꯉꯁꯥꯏꯒꯤ ꯃꯥꯒꯤ ꯃꯤꯗꯜ ꯀ꯭ꯂꯥꯁꯇꯒꯤ ꯍꯧꯔꯒ ꯍꯥꯏ ꯀ꯭ꯂꯥꯁ ꯅꯠꯇ꯭ꯔꯒ ꯀꯔꯤꯒꯨꯝꯕ ꯈꯔꯗ ꯑꯗꯨꯝ ꯃꯣꯏꯒꯤꯗꯤ ꯍꯦꯟꯅ ꯍꯥꯟꯅ ꯈꯟꯕꯁꯦ, ꯑꯁꯤꯒꯨꯝꯕꯒꯤ ꯋꯥꯈꯜꯁꯦ ꯊꯥꯗꯣꯛꯀꯗꯕꯅꯤ꯫ ꯑꯗꯨꯅ ꯃꯤꯌꯥꯝꯒꯤ ꯆꯥꯎꯈꯠꯂꯛꯄ ꯗꯦꯃꯣꯀ꯭ꯔꯦꯁꯤꯒꯤ ꯅꯠꯇ꯭ꯔꯒ ꯁꯣꯁꯤꯌꯦꯂꯤꯖꯝꯒꯤ ꯆꯞ ꯆꯥꯕ ꯀꯩꯅꯣꯅꯦ, ꯄ꯭ꯔꯤꯊꯤꯕꯤꯗ ꯂꯩꯔꯤꯕ ꯂꯤꯇꯔꯦꯆꯔ ꯃꯌꯥꯝ, ꯍꯤꯁꯇ꯭ꯔꯤ ꯃꯌꯥꯝ, ꯀꯩꯅꯣ, ꯄ꯭ꯔꯥꯛꯇꯤꯀꯦꯜ ꯑꯦꯄ꯭ꯔꯣꯆꯦꯁ ꯃꯌꯥꯝꯁꯦ ꯑꯩꯈꯣꯏꯅ ꯌꯦꯡꯉꯨꯔꯀꯥꯟꯗ ꯃꯤꯌꯥꯝꯗ ꯌꯨꯝꯐꯝ ꯑꯣꯏꯕꯗꯨ ꯉꯥꯛꯇꯅꯦꯕ ꯂꯩꯔꯤꯁꯦ ꯀꯣ꯫ ꯑꯗꯨꯅ ꯃꯤꯌꯥꯝꯒꯤ ꯑꯣꯏꯕ ꯄꯣꯠꯇꯨ ꯃꯃꯤ ꯍꯦꯟꯅ ꯇꯥꯍꯟꯒꯗꯕꯅꯤ꯫ ꯑꯩꯈꯣꯏꯅ ꯑꯁꯦꯡꯕ ꯁꯥꯟꯇꯤ, ꯄꯤꯁ, ꯀꯩꯅꯣꯁꯦ ꯑꯩꯈꯣꯏꯅ ꯅꯠꯇ꯭ꯔꯒ ꯗꯤꯕꯂꯞꯃꯦꯟꯁꯦ ꯑꯩꯈꯣꯏꯅ ꯂꯥꯛꯍꯟꯒꯦ ꯍꯥꯏꯔꯒꯗꯤ, ꯑꯗꯨꯅ ꯍꯥꯏꯔꯤꯕ ꯆꯥꯅ ꯊꯛꯅꯕ ꯃꯤꯌꯥꯝꯒꯤ ꯌꯥꯎꯔꯤꯕ ꯄꯣꯠꯁꯤꯡ ꯑꯗꯣ ꯃꯗꯨ ꯌꯥꯝ ꯊꯨꯅ ꯄꯨꯁꯤꯜꯂꯛꯅꯕ ꯍꯣꯠꯅꯍꯟꯅꯤꯡꯉꯤꯅ ꯑꯩ